ꯀꯨꯏꯔꯕꯒꯤ ꯇꯨꯡꯗ ꯏꯌꯥꯝꯕ ꯁꯣꯔꯤ ꯁꯦꯟꯖꯝ ꯎꯖꯔꯦ. ꯑꯗꯣ ꯃꯥꯁꯦ ꯍꯥꯟꯅꯗꯤ ꯃꯁꯥꯁꯦ ꯈꯤꯇꯪ ꯀꯩꯅꯣ ꯇꯧꯗꯅ ꯄꯥꯗꯅ ꯈꯣꯠꯇꯅ ꯃꯁꯥꯁꯦ ꯌꯥꯝꯅ ꯃꯌꯥꯡ ꯀꯪꯁꯜꯂꯨꯔꯦꯀꯣ. ꯑꯗꯣ ꯉꯁꯤꯒꯤ ꯚꯤꯗꯤꯑꯣꯁꯤꯗꯗꯤ ꯃꯥꯁꯦ एकदम ꯍꯥꯏꯗꯤ ꯃꯁꯥꯀꯁꯦ ꯌꯥꯝ ꯐꯅ ꯕꯣꯗꯤꯒꯁꯦ ꯌꯥꯝ ꯐꯗꯅ ꯍꯥꯏꯗꯤ ꯃꯁꯥ ꯌꯥꯝ ꯐꯅ ꯊꯣꯛꯂꯛꯑꯦ. ꯃꯥꯁꯦ ꯌꯥꯝ ꯀꯩꯅꯣ ꯇꯧꯔꯦ. ꯍꯥꯟꯅꯗꯒꯤ ꯍꯧꯖꯤꯛꯅ ꯌꯥꯝ ꯐꯖꯕ ꯍꯦꯜꯂꯦ. ꯑꯗꯣ ꯃꯌꯥꯝ ꯏꯌꯥꯝꯕ ꯁꯣꯔꯤ ꯁꯦꯟꯖꯝꯁꯦ ꯌꯦꯡꯃꯤꯟꯅꯁꯤꯀꯣ. ꯃꯥꯁꯦ ꯎꯗꯕꯁꯨ ꯀꯨꯏꯔꯦ. ꯑꯗꯣ ꯍꯟꯗꯛ ꯊꯣꯛꯂꯛꯄꯁꯤꯗꯗꯤ ꯌꯥꯝꯅ ꯀꯩꯅꯣ ꯇꯧꯔꯦ, ꯌꯥꯝ ꯐꯖꯔꯦ. Dentro!